ꯂꯩꯕꯥꯛ ꯑꯁꯤꯒꯤ ꯃꯐꯝ ꯈꯨꯗꯤꯡꯃꯛꯇ ꯂꯩꯔꯤꯕ ꯏꯂꯤꯒꯦꯜ ꯏꯃꯤꯒ꯭ꯔꯦꯟꯠꯁꯤꯡ ꯃꯁꯛ ꯈꯪꯗꯣꯛꯇꯨꯅ ꯃꯈꯣꯏꯕꯨ ꯃꯁꯥ ꯃꯁꯥꯒꯤ ꯃꯔꯝꯗ ꯁꯣꯏꯗꯅ ꯍꯜꯍꯟꯒꯅꯤ꯫ ꯃꯤꯇꯣꯞ ꯃꯁꯛ ꯈꯪꯗꯣꯛꯄ ꯑꯃꯗꯤ ꯃꯈꯣꯏꯕꯨ ꯃꯔꯝꯗꯝꯗ ꯊꯥꯈꯤꯕ ꯍꯥꯏꯕꯁꯤ BJPꯒꯤ ꯐꯤꯔꯦꯞꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯋꯥꯐꯝ ꯑꯁꯤ ꯍꯧꯖꯤꯛ ꯑꯁꯥꯝ ꯈꯣꯡꯆꯠꯇ ꯂꯩꯔꯤꯕ ꯑꯃꯤꯠ ꯁꯥꯍꯅ ꯉꯔꯥꯡ ꯅꯥꯒꯥꯎꯟ ꯗꯤꯁꯇ꯭ꯔꯤꯛꯀꯤ ꯕꯣꯔꯗꯨꯋꯥꯗ ꯁꯥꯕ ꯗꯤꯕ꯭ꯂꯞꯃꯦꯟꯠ ꯄ꯭ꯔꯣꯖꯦꯛꯠ ꯑꯣꯐ ꯕꯇꯗ꯭ꯔꯕꯥꯒꯤ ꯂꯥꯏꯁꯪ ꯁꯪꯒꯥꯕꯒꯤ ꯊꯧꯔꯝꯗ ꯃꯤꯌꯥꯝꯗ ꯐꯣꯡꯗꯣꯛꯈꯤꯕꯅꯤ꯫ ꯑꯃꯤꯠ ꯁꯥꯍꯅ ꯃꯈꯥ ꯇꯥꯅ ꯍꯥꯏꯈꯤ, ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯂꯨꯆꯤꯡꯕ ꯂꯩꯉꯥꯛ ꯑꯁꯤꯅ ꯑꯁꯥꯝꯗ ꯂꯩꯔꯝꯕ ꯕꯪꯒ꯭ꯂꯥꯗꯦꯁꯤ ꯏꯂꯤꯒꯦꯜ ꯏꯃꯤꯒ꯭ꯔꯦꯟꯠꯁꯤꯡ ꯇꯥꯡꯀꯛ ꯅꯥꯏꯅ ꯃꯔꯝꯗꯝꯗ ꯍꯜꯍꯟꯈ꯭ꯔꯦ꯫ ꯃꯁꯤꯗꯁꯨ ꯅꯠꯇꯅ ꯁ꯭ꯇꯦꯠ ꯑꯗꯨꯗ ꯑꯥꯏꯟꯒꯤ ꯋꯥꯡꯃꯗ ꯂꯝ ꯈꯣꯞꯆꯤꯟꯗꯨꯅ ꯈꯨꯟꯗꯥ ꯂꯩꯇꯥꯔꯝꯕ ꯕꯪꯒ꯭ꯂꯥꯗꯦꯁ ꯃꯆꯥ ꯀꯌꯥꯁꯨ ꯂꯩꯉꯥꯛꯅ ꯏꯚꯤꯛꯁꯟ ꯗ꯭ꯔꯥꯏꯚ ꯆꯠꯊꯗꯨꯅ ꯇꯥꯟꯊꯣꯛꯈ꯭ꯔꯦ꯫ ꯃꯁꯤꯒꯤꯗꯃꯛ ꯑꯁꯥꯝ ꯂꯩꯉꯥꯛꯄꯨ ꯂꯨꯆꯤꯡꯂꯤꯕ CM ꯍꯤꯃꯟꯇ ꯕꯤꯁ꯭ꯋꯥ ꯁꯔꯃꯕꯨ ꯑꯩꯈꯣꯏ ꯄꯨꯝꯅꯃꯛꯅ ꯊꯥꯒꯠꯐꯝ ꯊꯣꯛꯏ꯫ ꯑꯁꯥꯝ ꯍꯥꯏꯕꯁꯤ ꯁ꯭ꯔꯤꯃꯟꯇ ꯁꯪꯀꯔꯗꯦꯕꯀꯤ ꯄꯣꯛꯅꯐꯝ ꯂꯝꯗꯝ ꯑꯃꯅꯤ꯫ ꯑꯁꯤꯒꯨꯝꯕ ꯁꯦꯡꯂꯕ ꯂꯝꯗꯝ ꯑꯁꯤꯗ ꯍꯨꯔꯥꯟ ꯂꯅꯥꯗ ꯂꯣꯟꯅ ꯆꯪꯁꯤꯜꯂꯛꯈꯤꯕ ꯕꯪꯒ꯭ꯂꯥꯗꯦꯁꯤꯁꯤꯡ ꯂꯩꯍꯟꯗꯕ ꯍꯥꯏꯕꯁꯤ ꯌꯥꯝꯅꯃꯛ ꯆꯨꯝꯕ ꯊꯕꯛ ꯑꯃꯅꯤ꯫ ꯕꯪꯒ꯭ꯂꯥꯗꯦꯁꯤꯁꯤꯡꯅ ꯑꯥꯏꯟꯒꯤ ꯋꯥꯡꯃꯗ ꯂꯝ ꯈꯣꯞꯆꯤꯟꯗꯨꯅ ꯂꯩꯔꯝꯕ ꯃꯐꯝ ꯑꯁꯤ ꯃꯤꯌꯥꯝꯒꯤ ꯂꯥꯏ ꯈꯣꯏꯔꯝꯐꯝ ꯄ꯭ꯔꯦꯌꯔ ꯍꯥꯎꯁ ꯑꯃ ꯁꯥꯒꯠꯅꯕ ꯑꯃꯤꯠ ꯁꯥꯍꯅ ꯑꯁꯥꯝꯒꯤ ꯃꯤꯌꯥꯝꯗ ꯁꯖꯦꯁ ꯇꯧꯈꯤ꯫ ꯑꯃꯤꯠ ꯁꯥꯍꯅ ꯃꯈꯥ ꯇꯥꯔꯗꯨꯅ, ꯆꯍꯤ ꯂꯤꯁꯥꯡ ꯁꯤꯠꯅ ꯀꯪꯒ꯭ꯔꯦꯁꯅ ꯑꯁꯥꯝꯗ ꯂꯩꯉꯥꯛ ꯄꯥꯏꯗꯨꯅ ꯂꯥꯛꯈꯤꯕꯗ ꯏꯂꯤꯒꯦꯜ ꯏꯃꯤꯒ꯭ꯔꯦꯟꯠꯁꯤꯡꯕꯨ ꯌꯣꯛꯈꯠꯇꯨꯅ ꯊꯝꯂꯝꯕꯅꯤ꯫ ꯃꯈꯣꯏꯅ ꯏꯂꯤꯒꯦꯜ ꯏꯃꯤꯒ꯭ꯔꯦꯟꯠꯁꯤꯡꯕꯨ ꯑꯥꯏꯟꯅ ꯌꯥꯕ ꯃꯑꯣꯡꯗ ꯃꯇꯝ ꯁꯥꯡꯅ ꯂꯩꯍꯜꯂꯛꯈꯤꯕꯅꯤ ꯍꯥꯏꯈꯤ꯫